ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯅꯣꯡꯊꯣꯝꯕꯝ ꯕꯤꯔꯦꯟꯅ ꯄꯥꯏꯔꯤꯕ CM ꯐꯝ ꯃꯔꯥ ꯆꯦꯠꯇ꯭ꯔꯦ꯫ PMꯗ ꯕꯤꯔꯦꯟ ꯂꯧꯊꯣꯛꯅꯕ ꯆꯦ ꯄꯤꯁꯤꯜꯂꯨꯕꯁꯤꯡ ꯏꯝꯐꯥꯜ ꯌꯧꯔꯒ ꯂꯣꯠꯅꯔꯦ꯫ ꯃꯅꯤꯄꯨꯔꯗ ꯇꯪꯗꯨ ꯂꯩꯇꯥꯗꯕ ꯐꯤꯕꯝ ꯑꯃ ꯑꯣꯏꯔꯛꯄ ꯊꯥ 17ꯀꯤ ꯃꯇꯨꯡꯗ ꯅꯣꯡꯊꯣꯝꯕꯝ ꯕꯤꯔꯦꯟꯅ ꯄꯨꯔꯤꯕ ꯆꯤꯐ ꯃꯤꯅꯤꯁꯇꯔꯒꯤ ꯐꯝ ꯃꯔꯥ ꯆꯦꯠꯂꯛꯇ꯭ꯔꯦ꯫ ꯃꯤꯅꯤꯁꯇꯔ MLA 19ꯅ ꯈꯨꯌꯦꯛ ꯄꯤꯗꯨꯅ ꯄ꯭ꯔꯥꯏꯝ ꯃꯤꯅꯤꯁꯇꯔꯗ ꯃꯅꯤꯄꯨꯔꯒꯤ ꯏꯔꯥꯡ ꯂꯣꯏꯁꯤꯟꯅꯕꯒꯤ ꯑꯃꯠꯇ ꯉꯥꯏꯔꯕ ꯄꯥꯝꯕꯩ ꯆꯤꯐ ꯃꯤꯅꯤꯁꯇꯔꯒꯤ ꯐꯝ ꯕꯤꯔꯦꯟꯗꯒꯤ ꯂꯧꯊꯣꯛꯄꯅ ꯑꯣꯏꯒꯅꯤ ꯍꯥꯏꯅ ꯍꯟꯗꯛꯇ ꯆꯦꯔꯣꯜ ꯑꯃ ꯄꯤꯁꯤꯟꯈ꯭ꯔꯦ꯫ MLA ꯃꯥꯄꯜꯅ ꯈꯨꯌꯦꯛ ꯄꯤꯗꯨꯅ ꯆꯤꯐ ꯃꯤꯅꯤꯁꯇꯔ ꯁꯤꯟꯗꯣꯛꯇ꯭ꯔꯕꯗꯤ BJP ꯊꯥꯗꯣꯛꯇꯨꯅ ꯆꯠꯂꯒꯅꯤ ꯍꯥꯏꯕ ꯑꯀꯟꯕ ꯋꯥꯐꯝ ꯊꯝꯕꯒ ꯏ-ꯄꯥꯎꯁꯤꯡ, ꯃꯄꯥꯟꯒꯤ ꯅꯦꯁꯅꯦꯜ ꯄꯦꯄꯔꯁꯤꯡ ꯑꯃꯁꯨꯡ ꯃꯅꯤꯄꯨꯔꯗ ꯐꯣꯡꯕ ꯄꯥꯎꯆꯦ ꯑꯃꯗꯤ ꯏꯂꯦꯛꯇ꯭ꯔꯣꯅꯤꯛ ꯃꯦꯗꯤꯌꯥꯁꯤꯡꯗ ꯃꯌꯦꯛ ꯁꯦꯡꯅ ꯐꯣꯡꯅꯔꯒꯁꯨ MLA ꯑꯃꯠꯇꯅ ꯄꯥꯎ ꯑꯗꯨ ꯂꯥꯜꯂꯤ ꯅꯠꯇ꯭ꯔꯒ ꯆꯨꯝꯃꯤ ꯍꯥꯏꯕ ꯃꯣꯠ ꯄꯤꯌꯨ ꯍꯥꯏꯕ ꯌꯥꯅꯗ꯭ꯔꯦ꯫ ꯀꯣꯏꯔꯣꯠ ꯂꯣꯠꯂꯒ ꯂꯩꯅꯔꯦ꯫ ꯆꯤꯐ ꯃꯤꯅꯤꯁꯇꯔ ꯅꯣꯡꯊꯣꯝꯕꯝ ꯕꯤꯔꯦꯟ ꯁꯤꯟꯗ꯭ꯔꯒꯗꯤ ꯃꯅꯤꯄꯨꯔꯗ BJPꯒꯤ ꯃꯔꯥꯏꯕꯛ ꯇꯝꯕ ꯉꯝꯗꯕ ꯐꯤꯕꯝ ꯑꯃꯗ ꯂꯩꯔꯒꯅꯤ ꯍꯥꯏꯕ ꯋꯥꯐꯝꯁꯤꯅ ꯃꯔꯝ ꯑꯣꯏꯔꯒ ꯂꯣꯟꯅ ꯊꯨꯞꯅ ꯃꯤꯐꯝ ꯀꯌꯥꯃꯔꯨꯝ ꯄꯥꯡꯊꯣꯛꯅꯗꯨꯅ ꯃꯤꯅꯤꯁꯇꯔ MLAꯁꯤꯡꯒꯤ ꯈꯨꯌꯦꯛ ꯈꯣꯝꯅꯈꯤꯕꯅꯤ꯫ ꯈꯨꯌꯦꯛꯁꯤꯡ ꯑꯗꯨ ꯐꯪꯅꯔꯕ ꯇꯨꯡꯗ ꯍꯟꯗꯛꯇ ꯃꯤꯅꯤꯁꯇ꯭ꯔꯤ ꯑꯣꯐ ꯍꯣꯝ ꯑꯦꯐꯤꯌꯔꯁꯅ ꯀꯨꯀꯤ, ꯅꯥꯒꯥ ꯑꯃꯁꯨꯡ ꯃꯩꯇꯩꯒꯤ ꯂꯣ ꯃꯦꯀꯔ ꯈꯔ ꯗꯤꯜꯂꯤꯗ ꯀꯧꯗꯨꯅ ꯋꯥꯔꯤ ꯁꯥꯟꯅꯍꯟꯈꯤꯕ ꯑꯗꯨꯒꯤ ꯅꯣꯡꯉꯥꯟꯕ, ꯍꯥꯏꯕꯗꯤ ꯑꯣꯛꯇꯣꯕꯔ 16ꯇ ꯄ꯭ꯔꯥꯏꯝ ꯃꯤꯅꯤꯁꯇꯔꯗ ꯆꯦꯔꯣꯜ ꯑꯗꯨ ꯄꯤꯁꯤꯟꯈꯤꯕꯅꯤ ꯍꯥꯏꯅ ꯊꯥꯖꯕ ꯌꯥꯕ ꯃꯐꯝꯗꯒꯤ ꯐꯪꯕ ꯄꯥꯎ ꯑꯁꯤꯅ ꯍꯥꯏꯔꯤ꯫ ꯆꯤꯐ ꯃꯤꯅꯤꯁꯇꯔ ꯁꯤꯟꯅꯅꯕ ꯂꯥꯂꯣꯡ ꯌꯥꯠꯄꯗ ꯌꯥꯎꯕ ꯃꯁꯛ ꯅꯥꯏꯔꯕ ꯃꯤꯑꯣꯏ ꯑꯃꯅ ꯄꯥꯎꯆꯦ ꯑꯁꯤꯗ ꯍꯥꯏ, ꯍꯧꯖꯤꯛ ꯍꯧꯖꯤꯛ ꯃꯅꯤꯄꯨꯔꯗ ꯂꯣꯀꯦꯜ ꯕꯣꯗꯤꯒꯤ ꯃꯤꯈꯜ ꯄꯥꯡꯊꯣꯛꯅꯅꯕ ꯊꯧꯔꯥꯡ ꯇꯧꯗꯨꯅ ꯂꯩꯔꯤꯕꯅꯤ꯫ ꯃ꯭ꯌꯨꯅꯤꯁꯤꯄꯥꯜ ꯀꯥꯎꯟꯁꯤꯜꯒꯤ ꯃꯤꯈꯜ ꯗꯤꯁꯦꯝꯕꯔ 18ꯗ ꯄꯥꯡꯊꯣꯛꯅꯕ ꯑꯌꯥꯕ ꯄꯤꯈꯤꯕ ꯂꯩꯈ꯭ꯔꯦ, ꯑꯗꯨꯕꯨ ꯍꯧꯖꯤꯛ ꯐꯥꯎꯕ ꯃꯤꯈꯜꯒꯤ ꯃꯇꯝ ꯄꯥꯡꯊꯣꯛꯄ ꯉꯝꯗ꯭ꯔꯤ꯫ ꯃꯤꯈꯜꯒꯤ ꯃꯇꯝ ꯂꯥꯎꯊꯣꯛꯄ ꯉꯝꯗꯕꯒꯤ ꯃꯔꯨꯑꯣꯏꯕ ꯃꯔꯝꯗꯤ BJPꯒꯤ ꯋꯥꯔꯀꯔ ꯃꯌꯥꯝ ꯑꯃ ꯑꯃꯁꯨꯡ BJPꯗ ꯚꯣꯠ ꯄꯤꯕ ꯃꯤꯆꯝ ꯑꯌꯥꯝꯕꯅ ꯄꯥꯔꯇꯤ ꯑꯁꯤꯒꯤ ꯃꯤꯑꯣꯏꯗ ꯚꯣꯠ ꯄꯤꯕ ꯄꯥꯝꯅꯗ꯭ꯔꯦ꯫ ꯃꯔꯝ ꯑꯗꯨꯅ MLAꯁꯤꯡ BJPꯗꯒꯤ ꯇꯣꯛꯅꯅꯕ ꯑꯀꯟꯕ ꯃꯑꯣꯡꯗ ꯄ꯭ꯔꯦꯁꯔ ꯇꯧꯔꯦ꯫ ꯃꯁꯤꯒꯤꯁꯨ ꯃꯊꯛꯇ ꯆꯤꯡꯒꯤ ꯗꯤꯁꯇ꯭ꯔꯤꯛ ꯀꯥꯎꯟꯁꯤꯜꯒꯤ ꯏꯂꯦꯛꯁꯟ ꯄꯥꯡꯊꯣꯛꯄꯒꯤ ꯃꯇꯝ ꯅꯍꯥꯜꯅ ꯍꯦꯟꯈ꯭ꯔꯒꯁꯨ ꯅꯧꯅ ꯄꯥꯡꯊꯣꯛꯄꯒꯤ ꯃꯍꯨꯠꯇ ADCꯗ ꯀꯃꯤꯇꯤ ꯑꯃ ꯁꯦꯝꯖꯤꯜꯂꯒ ꯄꯨꯍꯟꯅꯕ ꯆꯦꯔꯣꯜ ꯑꯃ ꯊꯣꯛꯂꯨꯕꯗꯒꯤ ꯍꯧꯖꯤꯛ BJPꯗ ꯃꯤꯌꯥꯝꯅ ꯆꯩꯕ ꯍꯧꯅꯔꯛꯂꯦ꯫ ꯃ꯭ꯌꯨꯅꯤꯁꯤꯄꯥꯜ ꯑꯃꯁꯨꯡ ADCꯒꯤ ꯏꯂꯦꯛꯁꯟꯁꯤꯡ ꯑꯁꯤ ꯄꯣꯂꯤꯇꯤꯀꯦꯜ ꯄꯥꯔꯇꯤꯁꯤꯡꯒꯤ ꯁꯤꯝꯕꯣꯜꯗ ꯃꯤꯈꯜ ꯇꯧꯏ꯫ ꯍꯧꯖꯤꯛ ꯑꯣꯏꯔꯤꯕ ꯁ꯭ꯇꯦꯠ ꯑꯁꯤꯒꯤ ꯂꯣ ꯑꯦꯟ ꯑꯣꯔꯗꯔ ꯑꯃꯁꯨꯡ ꯊꯃꯣꯏ ꯁꯣꯛꯄ ꯋꯥꯔꯤ ꯀꯌꯥ ꯑꯃꯅ ꯏꯔꯥꯡ ꯑꯁꯤ ꯂꯩꯉꯥꯛ ꯑꯁꯤꯅ ꯂꯣꯏꯁꯤꯟꯗꯕꯅꯤ꯫ BJPꯅ ꯃꯅꯤꯄꯨꯔꯒꯤ ꯃꯤꯌꯥꯝ ꯊꯑꯣꯏꯕꯤꯗꯦ ꯍꯥꯏꯕ ꯋꯥꯐꯝ ꯀꯌꯥ ꯂꯥꯛꯄꯗꯒꯤ BJPꯒꯤ ꯇꯤꯀꯦꯠꯇ ꯃꯤꯔꯦꯞ ꯑꯣꯏꯕꯤꯅꯤꯡꯕ ꯐꯥꯎꯕ ꯊꯣꯔꯛꯇꯕ ꯃꯤꯑꯣꯏ ꯐꯤꯕꯝꯗ ꯂꯩꯔꯦ꯫ ꯄꯨꯝꯅꯃꯛ ꯑꯁꯤꯒꯤ ꯃꯊꯛꯇ ꯃꯇꯝ ꯂꯣꯏꯈ꯭ꯔꯕ ꯄꯟꯆꯥꯌꯠꯀꯤ ꯏꯂꯦꯛꯁꯟ ꯍꯧꯖꯤꯛꯁꯨ ꯄꯥꯡꯊꯣꯛꯄ ꯉꯝꯗꯅ ꯂꯩꯔꯤ꯫ ꯄꯟꯆꯥꯌꯠꯀꯤ ꯏꯂꯦꯛꯁꯟ ꯑꯁꯤꯗꯤ ꯄꯥꯔꯇꯤꯒꯤ ꯁꯤꯝꯕꯣꯜꯗ ꯌꯨꯝꯐꯝ ꯑꯣꯏꯗ꯭ꯔꯒꯁꯨ MLAꯁꯤꯡ ꯑꯗꯨꯅ ꯃꯈꯣꯏ ꯃꯈꯣꯏꯒꯤ ꯋꯥꯀꯔꯁꯤꯡ ꯃꯤꯔꯦꯞ ꯑꯣꯏꯅ ꯄꯨꯊꯣꯛꯄꯅꯤ꯫ ꯑꯗꯨꯕꯨ ꯍꯟꯗꯛ ꯃꯅꯤꯄꯨꯔꯗ ꯊꯣꯛꯂꯤꯕ ꯏꯔꯥꯡ ꯑꯁꯤꯒꯤ ꯇꯨꯡꯗꯗꯤ MLAꯅ ꯃꯤꯔꯦꯞꯁꯤꯡ ꯄꯨꯊꯣꯛꯄ, ꯋꯥꯀꯔꯅ ꯚꯣꯠ ꯀꯥꯔꯛꯄꯒꯤ ꯐꯤꯕꯝ ꯂꯩꯇ꯭ꯔꯦ꯫ ꯑꯣꯏꯔꯛꯂꯤꯕ ꯐꯤꯕꯝ ꯃꯌꯥꯝ ꯑꯁꯤ ꯌꯦꯡꯂꯒ ꯄꯥꯔꯇꯤ ꯀꯟꯅꯅꯕꯒꯤꯗꯃꯛ ꯅꯣꯡꯊꯣꯝꯕꯝ ꯕꯤꯔꯦꯟꯅ ꯄꯥꯏꯔꯤꯕ CMꯒꯤ ꯐꯝ ꯑꯁꯤ ꯑꯇꯣꯞꯄ ꯑꯃꯗ ꯁꯤꯟꯅꯕꯅ ꯆꯨꯝꯒꯅꯤ ꯍꯥꯏꯕꯁꯤꯅ CM ꯁꯤꯟꯅꯅꯕꯒꯤ ꯂꯥꯜꯍꯧ ꯑꯁꯤꯒꯤ ꯃꯔꯨꯑꯣꯏꯕ ꯃꯔꯝꯅꯤ ꯍꯥꯏꯔꯤ꯫ CM ꯁꯤꯟꯅꯕ ꯈꯨꯌꯦꯛ ꯄꯤꯕꯗ ꯌꯥꯎꯔꯤꯕꯁꯤꯡꯒꯤ ꯃꯅꯨꯡꯗ BJPꯒꯤ MLA 15, NPPꯒꯤ MLA ꯑꯅꯤ, JDUꯒꯤ MLA ꯑꯃ ꯑꯃꯁꯨꯡ ꯏꯟꯗꯤꯄꯦꯟꯗꯦꯟꯠ MLA ꯑꯃꯅꯤ꯫ BJPꯒꯤ MLAꯁꯤꯡ ꯑꯗꯨꯗꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ Th Satyabrata, power minister Thongam Biswajit, Rural Development and Panchayati Raj Minister Y Khemchand, Heirok assembly ꯀꯟꯁꯇꯤꯇ꯭ꯋꯦꯟꯁꯤꯒꯤ MLA Thokchom Radheshyam, ꯊꯥꯡꯒ ꯑꯦꯁꯦꯝꯕ꯭ꯂꯤ ꯀꯟꯁꯇꯤꯇ꯭ꯋꯦꯟꯁꯤꯒꯤ MLA Tongbram Robindro, ꯂꯝꯁꯥꯡ ꯑꯦꯁꯦꯝꯕ꯭ꯂꯤ ꯀꯟꯁꯇꯤꯇ꯭ꯋꯦꯟꯁꯤꯒꯤ MLA Sorokhaibam Rajen, ꯃꯌꯥꯡ ꯏꯝꯐꯥꯜ ACꯒꯤ MLA Kongkham Robindro, Hiyanglam ACꯒꯤ MLA doctor Radheshyam Yumnam, Nauriya Pakhanglakpa ACꯒꯤ MLA Sagolsem KB, Uripok ACꯒꯤ MLA Khwairakpam Raghumani, Thangmeiband ACꯒꯤ MLA Khumukcham Joykisan, Kumbi ACꯒꯤ MLA Sanasam Premchandra, ꯀꯩꯔꯥꯎ ACꯒꯤ MLA Lourembam Rameshwor, ꯋꯥꯡꯖꯤꯡ ꯇꯦꯟꯊꯥ ACꯒꯤ ꯄꯥꯎꯅꯝ ꯕ꯭ꯔꯖꯦꯟ ꯑꯃꯁꯨꯡ ꯖꯤꯔꯤꯕꯥꯝ ACꯒꯤ MLA ꯑꯁꯞ ꯎꯗꯤꯜꯅꯤ꯫ NPPꯒꯤ MLA ꯑꯅꯤ ꯑꯗꯨꯅ ꯇꯥꯗꯨꯕꯤ ACꯒꯤ MLA N ꯀꯥꯌꯦꯁꯤ ꯑꯃꯁꯨꯡ ꯈꯦꯇ꯭ꯔꯤꯒꯥꯎ ACꯒꯤ MLA Sheikh ꯅꯔꯨꯜ ꯍꯁꯟꯅꯤ꯫ JDUꯒꯤ ꯑꯗꯨꯅ ꯂꯤꯂꯣꯡ ACꯒꯤ MLA Abdul Nasir ꯑꯃꯁꯨꯡ ꯏꯟꯗꯤꯄꯦꯟꯗꯦꯟꯠꯀꯤ MLA ꯑꯗꯨꯅ ꯀꯩꯁꯥꯝꯊꯣꯡ ACꯒꯤ MLA ꯅꯤꯁꯤꯀꯥꯟ ꯁꯥꯄꯝꯅꯤ꯫ ꯄꯣꯂꯤꯇꯤꯀꯦꯜ ꯅꯩꯅꯕꯁꯤꯡꯅ ꯐꯣꯡꯗꯣꯔꯛꯄꯒꯤ ꯃꯇꯨꯡ ꯏꯟꯅ, ꯂꯩꯉꯥꯛ ꯁꯧꯒꯠꯄꯗ ꯌꯥꯎꯔꯤꯕ MLA 19ꯅ ꯈꯨꯌꯦꯛ ꯄꯤꯗꯨꯅ ꯆꯤꯐ ꯃꯤꯅꯤꯁꯇꯔ ꯁꯤꯟꯅꯅꯕ ꯄ꯭ꯔꯥꯏꯝ ꯃꯤꯅꯤꯁꯇꯔꯗ ꯆꯦꯔꯣꯜ ꯄꯤꯁꯤꯟꯈꯤꯕ ꯑꯁꯤꯅ ꯃꯔꯝ ꯑꯣꯏꯔꯒ ꯅꯣꯡꯊꯣꯝꯕꯝ ꯕꯤꯔꯦꯟꯅ ꯂꯩꯉꯥꯛ ꯄꯥꯏꯕꯗ ꯃꯊꯧ ꯇꯥꯕ ꯃꯁꯤꯡ ꯁꯨꯕ ꯉꯝꯗ꯭ꯔꯦ꯫ ꯃꯔꯝꯗꯤ ꯍꯥꯟꯅꯗꯒꯤ ꯍꯧꯅ ꯂꯩꯉꯥꯛ ꯄꯥꯏꯕꯗ ꯌꯥꯎꯕ ꯀꯨꯀꯤ MLA ꯇꯔꯦꯠꯅ ꯕꯤꯔꯦꯟ ꯆꯤꯐ ꯃꯤꯅꯤꯁꯇꯔꯒꯤ ꯐꯝꯗꯒꯤ ꯂꯧꯊꯣꯛꯀꯗꯕꯅꯤ ꯍꯥꯏꯅ ꯗꯤꯃꯥꯟ ꯇꯧꯗꯨꯅ ꯂꯥꯛꯈꯤꯕꯅꯤ꯫ ꯃꯈꯣꯏ ꯇꯔꯦꯠ ꯑꯁꯤ ꯄꯨꯟꯁꯤꯜꯂꯒ ꯆꯤꯐ ꯃꯤꯅꯤꯁꯇꯔ ꯅꯣꯡꯊꯣꯝꯕꯝ ꯕꯤꯔꯦꯟ ꯌꯥꯗꯕ ꯂꯩꯉꯥꯛ ꯄꯥꯏꯕꯗ ꯌꯥꯎꯕ ꯂꯣ ꯃꯦꯀꯔꯁꯤꯡꯒꯤ ꯃꯁꯤꯡ 26 ꯁꯨꯈ꯭ꯔꯦ꯫ ꯃꯁꯤꯒꯤꯁꯨ ꯃꯊꯛꯇ ꯆꯨꯔꯆꯥꯟꯄꯨꯔ ꯑꯃꯁꯨꯡ ꯀꯥꯡꯄꯣꯛꯄꯤ ꯗꯤꯁꯇ꯭ꯔꯤꯛꯇꯒꯤ ꯀꯥꯔꯛꯄ ꯏꯟꯗꯤꯄꯦꯟꯗꯦꯟꯠ MLAꯁꯤꯡ ꯕꯤꯔꯦꯟꯗ ꯁꯧꯒꯠꯈꯤꯗ꯭ꯔꯦ꯫ ꯃꯈꯣꯏꯗꯒꯤ MLA ꯑꯍꯨꯝ ꯑꯃꯁꯨꯡ ꯀꯪꯒ꯭ꯔꯦꯁꯀꯤ MLA ꯃꯉꯥꯒ ꯄꯨꯟꯁꯤꯜꯂꯒ ꯆꯤꯐ ꯃꯤꯅꯤꯁꯇꯔ ꯅꯣꯡꯊꯣꯝꯕꯝ ꯕꯤꯔꯦꯟꯒꯤ ꯃꯥꯌꯣꯛꯇ ꯂꯩꯕ MLA ꯃꯁꯤꯡ ꯑꯁꯤ 34 ꯁꯨꯔꯦ꯫ ꯑꯗꯨꯝ ꯑꯣꯏꯅꯃꯛ, BJPꯒꯤ ꯑꯣꯏꯅꯗꯤ MLAꯁꯤꯡꯒꯤ ꯃꯁꯤꯡ ꯌꯥꯝꯕꯗ ꯂꯨꯆꯤꯡꯕ ꯍꯥꯞꯄꯒꯤ ꯆꯠꯅꯕꯤ ꯂꯩꯇꯦ꯫ ꯃꯔꯝ ꯑꯗꯨꯅ BJPꯒꯤ MLA ꯃꯌꯥꯝ ꯑꯃꯅ ꯃꯍꯥꯛ ꯁꯤꯟꯗꯣꯛꯅꯕ ꯏꯔꯥꯡ ꯐꯅ ꯌꯥꯝꯅ ꯍꯧꯔꯒꯁꯨ ꯃꯇꯝ ꯈꯔꯗꯤ ꯆꯤꯐ ꯃꯤꯅꯤꯁꯇꯔ ꯑꯣꯏꯅ ꯑꯗꯨꯃꯛ ꯊꯝꯂꯕ ꯌꯥꯏ ꯍꯥꯏꯔꯤ꯫ ꯑꯗꯨꯃꯛꯄꯨ ꯆꯤꯐ ꯃꯤꯅꯤꯁꯇꯔꯒꯤ ꯐꯝ ꯑꯁꯤꯗꯤ ꯅꯣꯡꯊꯣꯝꯕꯝ ꯕꯤꯔꯦꯟꯒꯤ ꯑꯣꯏꯅ ꯃꯔꯥ ꯆꯦꯠꯇ꯭ꯔꯦ ꯍꯥꯏꯔꯤ꯫ ꯃꯈꯥ ꯇꯥꯔꯛꯄ ꯄꯥꯎꯗ, ꯀꯣꯝ ꯈꯨꯟꯖꯥ ꯈꯨꯗꯤꯡꯃꯛ ꯄꯨꯡ 48ꯒꯤ ꯃꯅꯨꯡꯗ ꯔꯣꯡꯃꯩꯒꯤ ꯖꯨꯔꯤꯁꯗꯤꯛꯁꯟ ꯊꯥꯗꯣꯛꯇꯨꯅ ꯆꯠꯈꯤꯅꯕ ꯑꯀꯟꯕ ꯋꯥꯔꯅꯤꯡ ꯇꯧꯈ꯭ꯔꯦ꯫ ꯀꯣꯝ ꯀꯩꯔꯥꯞ ꯚꯤꯂꯦꯖ ꯑꯣꯊꯣꯔꯤꯇꯤꯅ ꯔꯣꯡꯃꯩ ꯃꯤꯌꯥꯝꯗ ꯁꯤꯔꯛꯂꯤꯕ ꯃꯔꯥꯜ ꯑꯁꯤꯒꯤ ꯃꯥꯌꯣꯛꯇ ꯔꯣꯡꯃꯩꯒꯤ ꯖꯨꯔꯤꯁꯗꯤꯛꯁꯟꯗ ꯈꯨꯟꯗꯥ ꯂꯩꯇꯥꯗꯨꯅ ꯂꯩꯔꯤꯕ ꯀꯣꯝꯒꯤ ꯈꯨꯟꯖꯥ ꯄꯨꯝꯅꯃꯛ ꯄꯨꯡ 48ꯒꯤ ꯃꯅꯨꯡꯗ ꯊꯥꯗꯣꯛꯇꯨꯅ ꯆꯠꯀꯗꯕꯅꯤ꯫ ꯃꯗꯨ ꯅꯠꯇ꯭ꯔꯕꯗꯤ ꯃꯗꯨꯗ ꯊꯣꯔꯛꯄ ꯑꯐ ꯐꯠꯇꯒꯤ ꯇꯦꯛꯆꯥꯛ ꯃꯁꯥ ꯃꯁꯥꯅ ꯄꯨꯒꯗꯕꯅꯤ ꯍꯥꯏꯅ ꯔꯣꯡꯃꯩ ꯅꯥꯒꯥ ꯌꯨꯠ ꯑꯣꯔꯒꯅꯥꯏꯖꯦꯁꯟ ꯃꯅꯤꯄꯨꯔꯅ ꯑꯀꯟꯕ ꯋꯥꯔꯅꯤꯡ ꯇꯧꯈ꯭ꯔꯦ꯫ ꯑꯣꯔꯒꯅꯥꯏꯖꯦꯁꯟ ꯑꯁꯤꯒꯤ ꯄ꯭ꯔꯁꯤꯗꯦꯟꯠ ꯔꯤꯆꯥꯔꯗ ꯀꯥꯃꯩ ꯑꯃꯁꯨꯡ ꯖꯦꯅꯦꯔꯦꯜ ꯁꯦꯀ꯭ꯔꯦꯇꯔꯤ AC ꯖꯣꯟꯅ ꯄꯨꯟꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯏꯆꯨꯝ ꯀꯣꯝ ꯀꯩꯔꯥꯞ ꯚꯤꯂꯦꯖ ꯑꯣꯊꯣꯔꯤꯇꯤꯅ ꯊꯥ ꯑꯁꯤꯒꯤ 15ꯗ ꯆꯦꯔꯣꯜ ꯑꯃ ꯊꯣꯛꯇꯨꯅ ꯔꯣꯡꯃꯩꯒꯤ ꯅꯍꯥ 200 ꯔꯣꯝ ꯆꯀꯥ ꯃꯔꯤ ꯄꯥꯟꯕ ꯒꯥꯔꯤ 40 ꯔꯣꯝꯗ ꯂꯥꯛꯂꯒ ꯅꯝꯗꯨꯅ ꯅꯨꯡ ꯌꯨꯡꯁꯤꯟꯅꯕ ꯍꯣꯠꯅꯔꯦ ꯍꯥꯏꯅ ꯃꯔꯥꯜ ꯁꯤꯔꯛꯈꯤ꯫ ꯍꯥꯏꯔꯤꯕ ꯋꯥꯐꯝ ꯑꯁꯤ ꯌꯨꯝꯐꯝ ꯌꯥꯎꯗꯕꯅꯤ꯫ ꯀꯔꯤꯒꯨꯝꯕ ꯔꯣꯡꯃꯩꯒꯤ ꯅꯍꯥ 200 ꯑꯗꯨꯅ ꯂꯥꯛꯂꯝꯂꯕꯗꯤ ꯏꯔꯥꯏ ꯂꯥꯏꯅ ꯀꯣꯝꯒꯤ ꯈꯨꯜ ꯑꯗꯨ ꯈꯨꯗꯨꯝ ꯆꯜꯂꯝꯕꯁꯨ ꯌꯥꯕꯅꯤ꯫ ꯑꯗꯨꯕꯨ ꯔꯣꯡꯃꯩꯗꯤ ꯐꯨꯔꯨꯞ ꯃꯁꯦꯜ ꯅꯨꯡꯁꯤ ꯆꯥꯟꯅꯅ ꯂꯩꯕ ꯄꯥꯝꯕ ꯐꯨꯔꯨꯞꯅꯤ꯫ ꯃꯁꯤꯒꯤꯁꯨ ꯃꯊꯛꯇ ꯀꯣꯝꯒꯤ ꯈꯨꯟꯖꯥ ꯑꯃ ꯔꯣꯡꯃꯩꯁꯤꯡꯅ ꯐꯥꯗꯨꯅ ꯄꯨꯈ꯭ꯔꯦ ꯍꯥꯏꯔꯤꯕ ꯑꯁꯤꯁꯨ ꯑꯔꯥꯟꯕ ꯋꯥꯐꯝꯅꯤ ꯍꯥꯏꯔꯤ꯫ ꯈꯨꯟꯖꯥ ꯑꯗꯨ ꯔꯣꯡꯃꯩꯒꯤ ꯅꯨꯄꯤꯁꯤꯡꯅ ꯑꯁꯣꯏ ꯑꯉꯥꯝ ꯌꯥꯎꯗꯅꯕ ꯉꯥꯛ ꯁꯦꯟꯗꯨꯅ ꯊꯝꯕꯤꯕꯅꯤ꯫ ꯃꯁꯤꯒꯤ ꯈꯨꯗꯝ ꯍꯥꯏꯕꯕꯨ ꯅꯨꯄꯥ ꯑꯗꯨ ꯃꯔꯤ ꯂꯩꯅꯕ ꯄꯨꯂꯤꯁ ꯁ꯭ꯇꯦꯁꯟꯗ ꯇꯦꯛꯇ ꯀꯥꯏꯗꯅ ꯑꯗꯨꯃꯛ ꯁꯤꯟꯅꯈ꯭ꯔꯤꯕ ꯑꯗꯨꯅꯤ꯫ ꯃꯈꯣꯏꯒꯤ ꯄ꯭ꯔꯦꯁ ꯔꯤꯂꯤꯖ ꯑꯗꯨꯗ ꯄꯜꯂꯤꯕ ꯃꯈꯣꯏꯅ ꯈꯨꯟꯗꯥ ꯂꯩꯇꯥꯔꯛꯄꯒꯤ ꯋꯥꯐꯝ ꯑꯗꯨ ꯌꯨꯝꯐꯝ ꯌꯥꯎꯗꯕꯅꯤ꯫ ꯃꯐꯝ ꯑꯁꯤ ꯀꯕꯨꯏ ꯍꯥꯏꯕꯗꯤ ꯔꯣꯡꯃꯩꯁꯤꯡꯅ 16ꯁꯨꯕ ꯆꯍꯤꯆꯥꯗꯒꯤ ꯈꯨꯟꯗꯥꯗꯨꯅ ꯂꯩꯔꯛꯂꯕ ꯃꯐꯝꯅꯤ꯫ ꯃꯇꯝ ꯑꯗꯨꯗ ꯄꯥꯜꯂꯝꯕ ꯚꯩꯒꯆꯟꯗ꯭ꯔꯒꯤ ꯍꯥꯛꯇꯛꯇ ꯏꯅꯤꯡꯊꯧ ꯃꯁꯥꯃꯛꯅ ꯈꯨꯜ ꯑꯁꯤꯗ ꯂꯥꯛꯇꯨꯅ ꯏꯆꯨꯝ ꯀꯕꯨꯏ ꯍꯥꯏꯕ ꯃꯤꯡꯊꯣꯜ ꯐꯥꯎꯕ ꯄꯤꯔꯝꯂꯤꯕꯅꯤ꯫ ꯕ꯭ꯔꯤꯇꯤꯁꯅ ꯄꯥꯜꯂꯤꯉꯩ ꯃꯇꯝꯗꯁꯨ ꯍꯤꯜ ꯍꯥꯎꯁ ꯇꯦꯛꯁ ꯑꯁꯤ ꯂꯩꯈꯤꯗ꯭ꯔꯕ ꯔꯣꯡꯃꯩ ꯐꯨꯔꯨꯞꯀꯤ ꯒꯥꯏꯖꯤꯡꯄꯨꯅ 1894ꯗꯒꯤ ꯊꯤꯗꯨꯅ ꯂꯥꯛꯈꯤꯕꯅꯤ꯫ ꯃꯁꯤꯒꯤ ꯃꯇꯨꯡ ꯃꯍꯥꯛꯀꯤ ꯃꯆꯥ ꯃꯁꯨꯅ ꯀꯨꯝꯖꯥ 1993 ꯐꯥꯎꯕ ꯊꯤꯔꯛꯈꯤꯕꯅꯤ꯫ ꯃꯁꯤꯒꯤ ꯃꯇꯨꯡ ꯀꯨꯀꯤ ꯅꯥꯒꯥ ꯂꯥꯟ ꯊꯣꯛꯂꯛꯄꯗꯒꯤ ꯔꯣꯡꯃꯩꯒꯤ ꯈꯨꯜ ꯑꯗꯨ ꯃꯇꯝ ꯈꯔꯒꯤ ꯑꯣꯏꯅ ꯍꯣꯡꯗꯣꯛꯈꯤꯕꯅꯤ꯫ ꯑꯗꯨꯕꯨ ꯀꯣꯝꯁꯤꯡ ꯑꯁꯤꯗꯤ ꯀꯨꯝꯖꯥ 1917, 18 ꯁ꯭ꯋꯥꯏꯗ ꯌꯨꯝ ꯑꯅꯤꯈꯛ ꯈꯨꯟꯗꯥꯔꯛꯈꯤꯕꯅꯤ꯫ ꯍꯥꯏꯔꯤꯕ ꯌꯨꯝ ꯑꯅꯤ ꯑꯁꯤꯒꯤ ꯃꯤꯑꯣꯏꯁꯤꯡ ꯑꯁꯤꯅ ꯈꯥꯕꯩ ꯍꯥꯝꯖꯤ ꯍꯥꯏꯕꯗꯤ ꯕꯔꯃꯥꯒꯤ ꯅꯣꯡꯄꯣꯛ ꯊꯪꯕ ꯁꯔꯨꯛꯇꯒꯤ ꯂꯥꯛꯈꯤꯕꯅꯤ꯫ ꯂꯣꯏꯅꯅ ꯏꯃꯨꯡ ꯑꯅꯤ ꯑꯁꯤꯅ ꯂꯩꯕꯒꯤ ꯑꯌꯥꯕꯁꯨ ꯔꯣꯡꯃꯩꯁꯤꯡꯗꯒꯤ ꯂꯧꯈꯤꯕꯅꯤ꯫ ꯃꯗꯨꯒꯤ ꯃꯊꯧ ꯇꯥꯕ ꯆꯠꯅ ꯀꯥꯡꯂꯣꯟꯒꯤ ꯊꯕꯛ ꯄꯨꯝꯅꯃꯛꯁꯨ ꯄꯥꯡꯊꯣꯛꯈꯤꯕꯅꯤ꯫ ꯀꯣꯝꯒꯤ ꯏꯃꯨꯡ ꯑꯅꯤ ꯑꯁꯤꯅ ꯔꯣꯡꯃꯩꯒꯤ ꯈꯨꯜꯂꯥꯛꯄꯗ ꯑꯃꯨꯕ ꯁꯥꯜ ꯑꯃ, ꯌꯨ ꯆꯐꯨ ꯑꯃ ꯑꯃꯗꯤ ꯑꯣꯛ ꯑꯃ ꯀꯠꯈꯤ꯫ ꯑꯁꯨꯝꯅ ꯃꯈꯣꯏꯕꯨ ꯃꯐꯝ ꯑꯁꯤꯗ ꯈꯨꯟꯗꯥꯕꯒꯤ ꯑꯌꯥꯕ ꯄꯤꯈꯤꯕꯅꯤ꯫ ꯃꯔꯝ ꯑꯁꯤꯅ ꯍꯧꯖꯤꯛꯁꯨ ꯀꯕꯨꯏꯁꯤꯡꯅ ꯃꯐꯝ ꯑꯁꯤꯒꯤ ꯍꯛ ꯄꯨꯝꯅꯃꯛ ꯂꯩꯔꯤ꯫ ꯂꯣꯏꯅꯅ ꯂꯝ ꯑꯁꯤ ꯌꯦꯜꯍꯧꯉꯩꯗꯒꯤ ꯃꯈꯣꯏꯒꯤ ꯃꯄꯥ ꯃꯄꯨꯁꯤꯡꯅ ꯊꯝꯕꯤꯔꯝꯕ ꯂꯝꯅꯤ꯫ ꯔꯦꯀꯣꯔꯗꯀꯤ ꯃꯇꯨꯡ ꯏꯟꯅꯁꯨ ꯃꯃꯥꯡꯊꯛꯇ RNCMꯒꯤ ꯄ꯭ꯔꯁꯤꯗꯦꯟꯠꯅ ꯃꯐꯝ ꯑꯗꯨꯗ ꯑꯃꯨꯛ ꯍꯟꯅ ꯈꯨꯟꯗꯥ ꯂꯩꯇꯥꯅꯕ ꯍꯥꯏꯔꯨꯕꯗꯁꯨ ꯑꯌꯥꯕ ꯄꯤꯔꯛꯈꯤꯕꯅꯤ꯫ ꯃꯁꯤꯒꯤ ꯃꯊꯧ ꯇꯥꯕ ꯊꯕꯛ ꯑꯣꯏꯅ ꯅꯨꯡ ꯌꯨꯡꯅꯕ ꯊꯧꯔꯥꯡ ꯇꯧꯈꯤꯕꯅꯤ꯫ ꯂꯣꯏꯅꯅ ꯅꯨꯡ ꯑꯗꯨ ꯑꯣꯛꯇꯣꯕꯔ 16ꯇ UNCꯒꯤ ꯄ꯭ꯔꯁꯤꯗꯦꯟꯠꯅ ꯃꯥꯏꯈꯨꯝ ꯍꯥꯡꯗꯣꯛꯅꯕ ꯇꯧꯕꯅꯤ꯫ ꯑꯗꯨꯕꯨ ꯀꯣꯝꯁꯤꯡꯅ ꯏꯔꯥꯡ ꯍꯧꯔꯛꯄꯗꯒꯤ ꯇꯣꯛꯈꯤꯕꯅꯤ꯫ ꯂꯣꯏꯅꯅ ꯁꯦꯟꯇ꯭ꯔꯦꯜ ꯑꯃꯗꯤ ꯁ꯭ꯇꯦꯠ ꯐꯣꯔꯁꯇ ꯋꯥꯀꯠꯇꯨꯅ ꯃꯐꯝ ꯑꯁꯤꯗ ꯆꯪꯕꯗ ꯑꯊꯤꯡꯕ ꯄꯤꯔꯛꯈꯤꯕꯅꯤ꯫ ꯄꯨꯋꯥꯔꯤꯒꯤ ꯋꯥꯔꯤꯁꯤꯡ ꯑꯁꯤ ꯈꯪꯅ ꯈꯪꯅ ꯀꯣꯝꯁꯤꯡꯅ ꯆꯠꯊꯔꯛꯂꯤꯕ ꯊꯧꯑꯣꯡꯁꯤꯡ ꯑꯁꯤꯅ ꯔꯣꯡꯃꯩꯁꯤꯡꯕꯨ ꯑꯁꯤꯒꯨꯝꯕ ꯐꯤꯔꯦꯞ ꯑꯁꯤ ꯂꯧꯍꯜꯂꯛꯄꯅꯤ꯫ ꯔꯣꯡꯃꯩꯁꯤꯡꯅ ꯃꯐꯝ ꯑꯁꯤꯗ ꯅꯨꯡ ꯌꯨꯡꯅꯕ ꯍꯣꯠꯅꯔꯛꯈꯤꯕ ꯑꯗꯨ ꯀꯣꯝꯁꯤꯡꯕꯨ ꯇꯥꯟꯊꯣꯛꯅꯕꯒꯤ ꯋꯥꯐꯝ ꯌꯥꯎꯗꯦ꯫ ꯍꯥꯟꯅꯒꯨꯝꯅ ꯄꯨꯟꯅ ꯈꯨꯟꯗꯥ ꯂꯩꯇꯥꯃꯤꯟꯅꯗꯨꯅ ꯂꯩꯅꯕꯒꯤ ꯄꯥꯟꯗꯝꯗ ꯄꯥꯡꯊꯣꯛꯄꯅꯤ꯫ ꯑꯗꯨꯕꯨ ꯃꯈꯣꯏꯅ ꯆꯠꯊꯔꯛꯂꯤꯕ ꯊꯧꯑꯣꯡꯁꯤꯡ ꯑꯁꯤꯅ ꯃꯔꯝ ꯑꯣꯏꯔꯒ ꯀꯣꯝꯁꯤꯡ ꯄꯨꯡ 48ꯒꯤ ꯃꯅꯨꯡꯗ ꯃꯐꯝ ꯑꯁꯤ ꯊꯥꯗꯣꯛꯇꯨꯅ ꯆꯠꯀꯗꯕꯅꯤ ꯍꯥꯏꯅꯁꯨ ꯃꯈꯥ ꯇꯥꯔꯛꯂꯤ꯫ ꯃꯈꯥ ꯇꯥꯔꯛꯄ ꯄꯥꯎꯗ, ꯅꯤꯉꯣꯜ ꯆꯥꯛꯀꯧꯕꯒꯤ ꯉꯥꯒꯤ ꯃꯦꯂꯥ ꯅꯕꯦꯝꯕꯔ 2ꯗ ꯄꯥꯡꯊꯣꯛꯅꯅꯕ ꯁꯦꯝ ꯁꯥꯈ꯭ꯔꯦ꯫ ꯂꯨꯄꯥ ꯀꯔꯣꯔ 3ꯔꯣꯝꯒꯤ ꯉꯥ ꯅꯤꯉꯣꯜ ꯆꯥꯛꯀꯧꯕꯒꯤ ꯃꯦꯂꯥꯗ ꯄꯨꯊꯣꯛꯅꯕ ꯁꯦꯝ ꯁꯥꯈ꯭ꯔꯦ꯫ ꯀꯣꯚꯤꯗ-19ꯒꯤ ꯂꯥꯏꯆꯠ ꯑꯃꯁꯨꯡ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤꯅ ꯃꯔꯝ ꯑꯣꯏꯔꯒ ꯍꯧꯈꯤꯕ ꯆꯍꯤ ꯈꯔꯗ ꯃꯅꯤꯄꯨꯔ ꯂꯩꯉꯥꯛꯀꯤ ꯐꯤꯁꯔꯤꯁ ꯗꯤꯄꯥꯔꯠꯃꯦꯟꯠꯅ ꯁꯤꯟꯕ ꯉꯥꯒꯤ ꯃꯦꯂꯥ ꯄꯥꯡꯊꯣꯛꯈꯤꯗ꯭ꯔꯕ ꯇꯨꯡꯗ, ꯉꯥꯃꯤꯁꯤꯡ ꯑꯃꯁꯨꯡ ꯅꯤꯉꯣꯜꯁꯤꯡ ꯆꯥꯛꯀꯧꯅꯤꯡꯕ ꯀꯌꯥꯒꯤ ꯌꯦꯡꯂꯒ ꯉꯥꯒꯤ ꯃꯦꯂꯥ ꯄꯥꯡꯊꯣꯛꯅꯅꯕ ꯊꯧꯔꯥꯡ ꯇꯧꯈ꯭ꯔꯦ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯆꯍꯤ ꯈꯨꯗꯤꯡꯒꯤ ꯑꯣꯏꯅ ꯅꯤꯉꯣꯜ ꯆꯥꯛꯀꯧꯕꯒꯤ ꯉꯥꯒꯤ ꯃꯦꯂꯥ ꯑꯁꯤ ꯍꯤꯌꯥꯡꯒꯩꯒꯤ ꯅꯣꯡꯃ ꯄꯥꯟꯕ ꯅꯨꯡꯊꯤꯜꯗ ꯄꯥꯡꯊꯣꯛꯄꯒꯨꯝ ꯍꯟꯗꯛꯀꯤ ꯆꯍꯤ ꯑꯁꯤꯒꯤ ꯑꯣꯏꯅꯁꯨ ꯅꯨꯃꯤꯠ ꯑꯁꯤꯗ ꯏꯝꯐꯥꯜꯒꯤ ꯍꯞꯇꯥ ꯀꯥꯡꯖꯩꯕꯨꯡꯗ ꯄꯥꯡꯊꯣꯛꯅꯅꯕ ꯊꯧꯔꯥꯡ ꯇꯧꯔꯤ꯫ ꯄꯥꯎ ꯑꯁꯤꯅ ꯃꯈꯥ ꯇꯥꯅ ꯍꯥꯏ, ꯍꯧꯈꯤꯕ ꯆꯍꯤꯗ ꯅꯤꯉꯣꯜ ꯆꯥꯛꯀꯧꯕ ꯑꯃꯁꯨꯡ ꯏꯃꯣꯏꯅꯨ ꯏꯃꯥ ꯏꯔꯥꯠ ꯊꯧꯅꯤꯒ ꯃꯔꯤ ꯂꯩꯅꯕ ꯁꯤꯟꯕ ꯉꯥꯒꯤ ꯃꯦꯂꯥꯁꯤꯡ ꯄꯥꯡꯊꯣꯛꯈꯤꯗꯕꯅ ꯃꯔꯝ ꯑꯣꯏꯗꯨꯅ ꯉꯥꯒꯤ ꯄꯣꯠꯊꯣꯛ ꯑꯁꯤ ꯌꯥꯝꯗ꯭ꯔꯕꯗ ꯀꯦꯖꯤ 1,50,000 ꯄꯨꯊꯣꯛꯅꯕ ꯊꯧꯔꯥꯡ ꯇꯧꯔꯤ꯫ ꯉꯥꯒꯤ ꯄꯣꯠꯊꯣꯛꯁꯤꯡ ꯑꯁꯤ ꯁꯦꯜ ꯑꯣꯏꯅ ꯑꯣꯟꯊꯣꯛꯄ ꯇꯥꯔꯒꯗꯤ ꯀꯤꯂꯣ ꯑꯃꯗ ꯂꯨꯄꯥ 200ꯗꯪ ꯌꯣꯜꯂꯤ ꯍꯥꯏꯅ ꯄꯥꯔꯒꯁꯨ ꯅꯤꯉꯣꯜ ꯆꯥꯛꯀꯧꯕꯒꯤ ꯉꯥꯒꯤ ꯃꯦꯂꯥ ꯑꯁꯤꯗ ꯂꯨꯄꯥ ꯀꯔꯣꯔ 3 ꯔꯣꯝꯒꯤ ꯉꯥ ꯄꯨꯊꯣꯛꯀꯅꯤ ꯍꯥꯏꯅ ꯂꯧꯔꯤ꯫ ꯄꯥꯎ ꯑꯁꯤꯅ ꯃꯈꯥ ꯇꯥꯅ ꯍꯥꯏ, ꯃꯍꯧꯁꯥꯒ ꯃꯥꯟꯅꯗꯕ ꯃꯑꯣꯡ ꯑꯃꯗ ꯍꯟꯗꯛꯀꯤ ꯉꯥꯒꯤ ꯃꯦꯂꯥ ꯑꯁꯤꯗ ꯏꯟꯇꯔꯅꯦꯜꯂꯤ ꯗꯤꯁꯄ꯭ꯂꯦꯁ ꯄꯔꯁꯟꯁꯤꯡꯅ ꯄꯨꯊꯣꯛꯄ ꯄꯣꯠꯂꯝꯁꯤꯡ ꯌꯣꯟꯕꯒꯤ ꯁ꯭ꯇꯣꯜꯁꯤꯡꯁꯨ ꯍꯥꯞꯀꯅꯤ꯫ ꯍꯣꯔꯇꯤꯀꯜꯆꯔ ꯑꯃꯁꯨꯡ ꯑꯦꯒ꯭ꯔꯤꯀꯜꯆꯔ ꯗꯤꯄꯥꯔꯠꯃꯦꯟꯠꯀꯤ ꯁ꯭ꯇꯣꯜꯁꯤꯡꯁꯨ ꯍꯥꯟꯅ ꯍꯥꯡꯍꯟꯒꯅꯤ꯫ ꯃꯁꯤꯒꯤꯗꯃꯛ ꯃꯔꯤ ꯂꯩꯅꯕ ꯑꯣꯊꯣꯔꯤꯇꯤꯁꯤꯡꯗ ꯆꯦ ꯏꯈ꯭ꯔꯦ꯫ ꯃꯔꯝ ꯑꯗꯨꯅ ꯉꯥꯃꯤ 150 ꯈꯛꯀꯤ ꯁ꯭ꯇꯣꯜ ꯑꯣꯏꯔꯔꯣꯏ, ꯌꯥꯝꯗ꯭ꯔꯕꯗ ꯁ꯭ꯇꯣꯜ 200ꯒꯤ ꯃꯊꯛꯇ ꯍꯥꯡꯅꯅꯕ ꯄꯥꯟꯗꯝ ꯊꯝꯂꯤ꯫ ꯉꯥꯒꯤ ꯃꯦꯂꯥ ꯑꯁꯤꯗ ꯂꯣꯀꯦꯜꯒꯤ ꯉꯥ ꯄꯨꯊꯣꯛꯄꯁꯤꯡ ꯃꯍꯧꯁꯥꯒꯨꯝꯅ ꯄꯨꯛꯅꯤꯡ ꯊꯧꯒꯠꯅꯅꯕ ꯄꯥꯟꯗꯝ ꯊꯝꯂꯤ꯫ ꯍꯧꯈꯤꯕ ꯆꯍꯤꯗ ꯉꯥꯒꯤ ꯃꯦꯂꯥ ꯄꯥꯡꯊꯣꯛꯇꯕꯅ ꯌꯣꯟꯍꯧꯗꯕ ꯄꯦꯡꯕꯥꯁꯤꯡ ꯍꯧꯖꯤꯛꯇꯤ ꯌꯥꯝꯅ ꯆꯥꯎꯔꯦ꯫ ꯆꯥꯎꯔꯥꯛꯅ ꯒ꯭ꯔꯥꯝ 800ꯗꯒꯤ 850 ꯐꯥꯎꯕ ꯂꯨꯝꯅꯔꯦ꯫ ꯌꯦꯡꯕꯗ ꯐꯖꯕ ꯄꯦꯡꯕꯥ ꯍꯥꯏꯕꯗꯨ ꯑꯣꯏꯔꯦ꯫ ꯃꯁꯤꯁꯨ ꯃꯔꯥꯡ ꯀꯥꯏꯅ ꯄꯨꯊꯣꯛꯅꯕ ꯊꯧꯔꯥꯡ ꯂꯩꯔꯦ꯫ ꯑꯗꯨꯝ ꯑꯣꯏꯅꯃꯛ, ꯁꯥꯔꯦꯡꯒꯤ ꯑꯣꯏꯅꯗꯤ ꯑꯀꯛꯅꯕ ꯆꯥꯡ ꯈꯔꯈꯛ ꯄꯨꯊꯣꯛꯀꯅꯤ, ꯃꯔꯝꯗꯤ ꯁꯥꯔꯦꯡ ꯃꯆꯥ ꯂꯧꯅꯕ ꯑꯆꯧꯕ ꯁꯥꯔꯦꯡ ꯃꯊꯧ ꯇꯥꯕꯅ ꯃꯈꯣꯏ ꯌꯣꯟꯊꯣꯛꯄ ꯌꯥꯗꯦ꯫ ꯍꯟꯗꯛꯀꯤ ꯉꯥꯒꯤ ꯃꯦꯂꯥ ꯑꯁꯤꯁꯨ ꯃꯅꯥ ꯄꯤꯅꯅꯕ ꯄꯥꯟꯗꯝ ꯊꯝꯂꯤ꯫ ꯑꯄꯨꯟꯕꯒꯤ ꯑꯣꯏꯅ ꯉꯥ ꯄꯨꯊꯣꯛꯄꯒꯤ ꯆꯥꯡ ꯈ꯭ꯋꯥꯏꯗꯒꯤ ꯌꯥꯝꯕ ꯉꯥꯃꯤꯗꯨꯗ ꯂꯨꯄꯥ ꯂꯥꯈ 1, ꯑꯅꯤꯁꯨꯕ ꯇꯥꯕꯗꯨꯗ 75,000 ꯑꯃꯁꯨꯡ ꯑꯍꯨꯝꯁꯨꯕ ꯇꯥꯕ ꯉꯥꯃꯤꯗꯨꯗꯅ ꯂꯨꯄꯥ 50,000 ꯄꯤꯒꯅꯤ꯫ ꯃꯁꯤꯒꯤꯁꯨ ꯃꯊꯛꯇ ꯀꯟꯁꯣꯂꯦꯁꯟ ꯄ꯭ꯔꯥꯏꯖ ꯑꯣꯏꯅ ꯉꯥꯃꯤ 20 ꯔꯣꯝꯗꯁꯨ ꯂꯨꯄꯥ 10,000 10,000ꯒꯤ ꯃꯅꯥ ꯄꯤꯒꯅꯤ ꯍꯥꯏꯔꯤ꯫